ꯑꯣ ꯁꯅꯥ, ꯇꯥꯕ꯭ꯔꯣꯃꯤ? ꯁꯤ꯫ ꯍꯩꯃꯥ, ꯈꯨꯝꯗ꯭ꯔꯤꯁꯤ ꯀꯩꯒꯤꯅꯣ ꯁꯤꯕꯣ? ꯇꯥꯅꯤꯡꯗꯦ, ꯈꯨꯝꯃꯣꯏ ꯑꯝꯇ꯫ ꯀꯩꯒꯤꯅꯣꯕ ꯅꯪꯅ ꯁꯥꯎꯔꯤꯁꯦ? ꯌꯥꯝꯕꯨꯡꯅ ꯀꯩꯗꯧꯔꯒꯦꯕ? ꯀꯩꯗꯧꯈ꯭ꯔꯒꯦ ꯀꯥꯏꯅ? ꯌꯥꯝꯕꯨꯡꯅ ꯑꯩꯈꯣꯏ ꯇꯥꯆꯧꯗ ꯀꯩ ꯍꯥꯏꯔꯝꯒꯦ ꯍꯥ? ꯀꯩ ꯍꯥꯏꯔꯝꯒꯦꯕ? ꯑꯦ, ꯑꯗꯨꯒꯤꯔꯥ ꯅꯪꯅ ꯉꯁꯥꯏꯗꯩ ꯁꯥꯎꯔꯤꯁꯦ? ꯂꯣꯏꯔꯦꯍꯦ ꯅꯪꯁꯨ꯫ ꯃꯁꯤ ꯅꯨꯄꯥꯁꯦ ꯅꯣꯛꯇꯅꯒ ꯇꯧꯏꯅꯦ꯫ ꯑꯩꯅ ꯁꯥꯎꯔꯒ ꯅꯪ ꯈꯪꯕ꯭ꯔꯥ ꯅꯪ? ꯑꯦ, ꯑꯌꯥ, ꯁꯅꯥ, ꯅꯥꯏꯌꯦꯃꯤꯁꯦ꯫ ꯊꯥꯗꯣꯛꯑꯣꯕ, ꯊꯥꯗꯣꯛꯑꯣꯕꯁꯤ ꯁꯅꯥ꯫ ꯌꯥꯝꯕꯨꯡ ꯅꯥꯏꯌꯦꯕꯁꯦ꯫ ꯑꯌꯥ, ꯑꯌꯥ, ꯁꯝꯒ ꯂꯣꯏ ꯀꯦꯟꯈ꯭ꯔꯦ ꯃꯥꯜꯂꯤ꯫ ꯅꯨꯡꯉꯥꯏꯕ꯭ꯔꯥ ꯅꯪ ꯑꯩꯕꯨ ꯇꯥꯆꯧꯅ ꯉꯥꯡꯍꯟꯕ? ꯑꯗꯨꯕꯨ ꯀꯩꯗꯧꯒꯦ? ꯏꯕꯥꯏ, ꯅꯆꯜꯁꯦ ꯑꯩꯒ ꯈꯔ ꯊꯨꯅ ꯂꯨꯍꯣꯡꯕꯤꯔꯣ꯫ ꯂꯥꯞꯅ ꯊꯝꯕ ꯄꯥꯝꯖꯗ꯭ꯔꯦ꯫ ꯏꯅꯥꯛꯇ ꯊꯝꯖꯔꯒꯦꯅ ꯍꯥꯏꯕꯅꯤ ꯀꯩꯅꯣ꯫ ꯏꯕꯥꯏꯗ ꯍꯥꯏꯕꯕꯨ꯫ ꯑꯗꯨꯗꯅꯦ ꯑꯩꯅ ꯌꯥꯝꯕꯨꯡꯁꯦ ꯐꯨꯅꯤꯡꯉꯤꯁꯦ꯫ ꯇꯥꯆꯧꯒ ꯇꯤꯟꯅꯔꯤꯅꯦꯕꯨ ꯑꯗꯨꯝꯅ ꯍꯥꯏꯕ ꯍꯧꯅꯕ꯭ꯔꯣꯕ? ꯁꯥꯎꯔꯅꯨꯁꯦ, ꯁꯥꯎꯔꯅꯨꯁꯦ꯫ ꯌꯥꯝꯕꯨꯡꯅꯦ, ꯃꯇꯨꯡ ꯑꯃꯨꯛ ꯍꯟꯅ ꯍꯥꯏꯔꯔꯣꯏꯕ꯫ ꯌꯥꯝꯕꯨꯡꯅ ꯐꯥꯒꯤ ꯇꯧꯕꯅꯦꯕ ꯁꯦ꯫ ꯃꯇꯨꯡ ꯑꯩꯒꯤ ꯁꯅꯥꯅ ꯌꯥꯗꯕ ꯊꯕꯛ ꯑꯝꯇ ꯇꯧꯔꯣꯏꯁꯦ ꯌꯥꯝꯕꯨꯡꯅ꯫ ꯑꯁꯦꯡꯕ? ꯑꯁꯦꯡꯕ, ꯄ꯭ꯔꯣꯃꯤꯁ꯫ ꯌꯥꯔꯦꯁꯦ, ꯂꯥꯛꯑꯣ꯫ ꯌꯨꯝꯗ ꯍꯜꯂꯁꯦ꯫ ꯂꯥꯛꯑꯣ, ꯂꯥꯛꯑꯣ꯫